ꯃꯤꯁꯣꯒꯤ ꯀꯣꯔꯤꯌꯥ꯫ ꯑꯁꯤꯅ ꯄꯥꯟꯗꯨꯝ꯫ ꯑꯗꯨꯁꯨ ꯃꯨꯈꯤ ꯄꯥꯟ꯫ ꯆꯥꯕ ꯌꯥꯗꯕꯗ꯫ ꯆꯐꯨ ꯔꯨꯌꯥꯜꯂ ꯁꯤꯕꯣ? ꯅꯪ ꯄꯥꯏꯗꯣ꯫ ꯀꯩꯅꯣ, ꯄꯩꯁꯥ ꯄꯨꯊꯣꯛꯇꯕꯁꯤꯡꯗꯣ ꯄꯨꯊꯣꯔꯛꯑꯣ ꯍꯥꯏꯌꯣ꯫ ꯏ ꯀꯥꯟꯅꯔꯛꯀꯅꯤ, ꯑꯩ ꯍꯣꯔꯦꯟ ꯈꯨꯠ ꯐꯥꯅꯤ꯫ ꯍꯣꯏ꯫ ꯑꯩ ꯌꯥꯎꯗꯦ꯫ ꯁꯤ ꯑꯝꯇ ꯅꯝꯃꯣ, ꯌꯦꯡꯉꯨ, ꯁꯥꯗꯣ ꯌꯦꯡꯉꯨ꯫ ꯁꯤ ꯄꯩꯁꯥꯁꯦ ꯄꯨꯊꯣꯛꯇꯅ ꯆꯥꯔꯤꯅꯤ꯫ ꯌꯦꯡꯉꯨ, ꯁꯤ ꯌꯨꯇꯨꯕ ꯄꯩꯁꯥ ꯄꯨꯊꯣꯛꯇꯕ ꯌꯨꯇꯨꯕꯔꯅ ꯍꯥꯏꯁꯤꯕꯨ ꯌꯦꯡꯉꯨ꯫ ꯌꯨꯇꯨꯕꯔꯅ ꯍꯥꯏꯁꯤ꯫ ꯃꯃꯥꯏ ꯀꯧꯁꯤ꯫ ꯉꯁꯥꯏ ꯑꯩ ꯚꯤꯗꯤꯑꯣ ꯅꯝꯃꯨꯕꯒꯤ ꯉꯁꯤ ꯇꯧꯊꯔꯒꯦ ꯇꯧꯅꯦ ꯃꯐꯩꯁꯤꯒ꯫ ꯃꯐꯩꯁꯦ ꯈꯔ ꯈꯔ ꯑꯃꯃꯝ ꯊꯥꯡꯒꯠꯂ ꯆꯤꯛꯅꯒꯦ ꯇꯧꯅꯦ꯫ ꯑꯗꯒꯤ ꯁꯤ ꯁꯥ, ꯁꯤ ꯃꯌꯥꯝꯁꯦ ꯊꯣꯡꯉꯅꯤ꯫ ꯑꯗꯒꯤ ꯁꯤꯗꯅ ꯇꯤꯜꯍꯧ ꯆꯅꯝ ꯁꯦꯝꯅꯔꯤ꯫ ꯑꯩꯈꯣꯏ ꯄꯥꯔꯇꯤ ꯃꯌꯥꯝ꯫ ꯀꯩꯅꯣ, ꯄꯩꯁꯥ ꯄꯨꯊꯣꯛꯇꯕꯁꯤꯡꯗꯣ ꯄꯨꯊꯣꯔꯛꯑꯣ ꯍꯥꯏꯌꯣ꯫ ꯏ ꯀꯥꯟꯅꯔꯛꯀꯅꯤ, ꯑꯩ ꯍꯣꯔꯦꯟ ꯈꯨꯠ ꯐꯥꯅꯤꯕꯣ꯫ ꯁꯥꯅ ꯁꯤ ꯂꯩꯔꯦ꯫ ꯇꯣꯝꯕꯗꯤ ꯌꯥꯎꯋꯦ, ꯇꯣꯝꯕ ꯀꯕꯤꯒꯤꯗꯤ ꯌꯥꯎꯋꯦ꯫ ꯁꯤꯗ ꯇꯤꯜꯍꯧ ꯆꯅꯝ ꯁꯦꯝꯅꯔꯤ꯫ ꯉꯥꯄ꯭ꯔꯨꯝꯗ ꯐꯥꯖꯅꯤ꯫ ꯊꯣꯡꯕ ꯍꯧꯔꯒꯦ꯫ ꯑꯗꯨ ꯄꯨꯔꯛꯑꯣ꯫ ꯊꯥꯡ ꯑꯁꯤ ꯂꯩꯔꯦ꯫ ꯊꯥꯡꯕꯤꯔꯣ꯫ ꯊꯥꯡꯗꯤ꯫ ꯑꯩ ꯊꯥꯡꯗꯤ, ꯊꯥꯡ ꯊꯧꯕꯅꯦꯀꯣ ꯂꯣꯏꯅ ꯁꯣꯔꯤꯗꯨꯁꯨ꯫ ꯌꯥꯅ ꯆꯤꯛꯎ ꯀꯩꯅꯣ꯫ ꯈꯨꯠ ꯁꯣꯛꯅꯅꯤꯀꯣ ꯊꯧꯕꯗꯤ ꯐꯥꯒꯤ ꯅꯠꯇꯦ꯫ ꯁꯥꯁꯦ ꯌꯦꯡꯉꯨ꯫ ꯁꯤ ꯑꯝꯇ ꯅꯝꯃꯣ꯫ ꯍꯣꯏ꯫ ꯑꯩ ꯌꯥꯎꯗꯦ꯫ ꯁꯤ ꯑꯝꯇ ꯅꯝꯃꯣ, ꯌꯦꯡꯉꯨ꯫ ꯁꯥꯗꯣ ꯌꯦꯡꯉꯨ꯫ ꯁꯤ ꯄꯩꯁꯥꯁꯦ ꯄꯨꯊꯣꯛꯇꯅ ꯆꯥꯔꯤꯅꯤ꯫ ꯌꯦꯡꯉꯨ꯫ ꯁꯤ ꯌꯨꯇꯨꯕ ꯄꯩꯁꯥ ꯄꯨꯊꯣꯛꯇꯕ ꯌꯨꯇꯨꯕꯔꯅ ꯍꯥꯏꯁꯤꯕꯨ ꯌꯦꯡꯉꯨ꯫ ꯌꯨꯇꯨꯕꯔꯅ ꯍꯥꯏꯁꯤ꯫ ꯃꯃꯥꯏ꯫ ꯍꯣꯔꯦꯟ ꯑꯩꯈꯣꯏ ꯏꯗꯤꯠ ꯇꯧꯕꯗꯣ꯫ ꯏꯀꯥꯏꯕ ꯈꯪꯗꯕ ꯖꯥꯠꯅꯤꯗ ꯃꯣꯏꯁꯦ꯫ ꯑꯩ ꯇꯧꯅꯨꯗ꯫ ꯌꯥꯔꯦ꯫ ꯆꯤꯟ ꯐꯖꯕ ꯁꯣꯝꯒꯤ ꯃꯨꯠ ꯑꯝꯇ꯫ ꯑꯁꯣꯝꯒꯤ ꯑꯩꯅ ꯍꯥꯏꯕꯗꯤ, ꯑꯁꯤꯗꯤ ꯌꯨꯇꯨꯕꯔ ꯑꯃ ꯂꯩꯁꯦ꯫ ꯆꯥꯁꯤ ꯍꯥꯏ, ꯅꯪ ꯆꯤꯕꯥꯟꯗ ꯅꯝꯃꯤꯗꯨ꯫ ꯅꯣꯏ ꯊꯥꯎꯁꯦ ꯁꯤ ꯇꯦꯁ ꯀꯧꯔꯣꯔꯥ? ꯊꯣꯡꯗꯣꯏꯁꯦ? ꯌꯥꯅꯤ ꯀꯩꯅꯣ꯫ ꯑꯁꯤꯒꯤ ꯃꯌꯥꯝꯁꯦ? ꯌꯥꯅꯤ ꯀꯩꯅꯣ, ꯏꯅꯦꯁꯨ ꯅꯝꯕꯤꯌꯨ꯫ ꯅꯦꯝꯃꯒꯤ ꯖꯣ ꯇꯧ꯫ ꯁꯨꯃꯥꯏꯅ꯫ ꯁꯤꯅ ꯑꯩꯈꯣꯏ ꯄꯂꯦꯝ ꯄꯣꯛꯄꯤ ꯃꯌꯥꯝꯒꯤ꯫ ꯃꯌꯥꯝ ꯄꯣꯛꯏ ꯃꯌꯥꯝ꯫ ꯃꯌꯥꯝꯒꯤ ꯄꯂꯦꯝ ꯄꯣꯛꯄꯤ꯫ ꯚꯤꯗꯤꯑꯣꯅꯦ꯫ ꯐꯖꯅ ꯅꯝꯃꯣ ꯍꯣꯏ, ꯐꯖꯅ꯫ ꯏꯐꯦꯛꯇꯣ, ꯏꯐꯦꯛꯇꯣ꯫ ꯐꯖꯅ ꯅꯝꯃꯣ ꯍꯥꯏꯌꯣ꯫ ꯅꯥꯏꯠ ꯚꯤꯖꯟ ꯍꯥꯞꯆꯤꯜꯂꯨ꯫ ꯐꯖꯅ ꯅꯝꯃꯣ꯫ ꯀꯔꯥꯏꯗꯩꯅꯣ? ꯁꯛꯀꯁꯤ ꯂꯩꯁꯥꯕꯤ ꯑꯣꯟꯊꯣꯛ꯫ ꯐꯖꯅ ꯅꯝꯃꯣ꯫ ꯐꯖꯅ ꯅꯝꯃꯣ, ꯐꯖꯅ꯫ ꯌꯦꯡꯉꯣ, ꯃꯃꯥꯅ ꯐꯖꯔꯤ ꯃꯆꯥꯁꯦ ꯎꯠꯂꯣ, ꯃꯆꯥꯁꯦ꯫ ꯃꯆꯥ ꯑꯃꯨꯛ ꯎꯠꯂꯣ, ꯃꯆꯥ꯫ ꯑꯩ ꯇꯧ ꯎꯠꯂꯣ꯫ ꯃꯆꯥ ꯎꯠꯂꯣ꯫ ꯃꯃꯥꯅ ꯁꯤ ꯂꯩꯔꯦꯀꯣ꯫ ꯃꯆꯥ ꯌꯦꯡꯉꯣ, ꯁꯤ ꯄꯥꯟꯗꯨꯝꯗꯨꯝ ꯃꯥꯜꯂꯦ꯫ ꯌꯦꯡꯉꯣ, ꯁꯤ ꯑꯝꯇ ꯅꯣꯛꯈꯠꯂꯁꯦ꯫ ꯄꯥꯟꯗꯨꯝ ꯃꯥꯟꯕ ꯁꯛꯇꯣ ꯑꯝꯇ ꯌꯦꯡꯒꯦꯁꯦ꯫ ꯌꯦꯡꯒꯦꯁꯦ꯫ ꯐꯖꯅ ꯎꯠꯀꯣ, ꯃꯃꯥ꯫ ꯌꯦꯡꯒꯦ ꯑꯝꯇ꯫ ꯃꯃꯥ ꯁꯤ ꯂꯩꯔꯦ꯫ ꯑꯩ ꯑꯝꯇ ꯍꯥꯟꯅ ꯃꯤꯁꯅꯦ꯫ ꯃꯃꯥ ꯀꯩꯝ ꯇꯧꯗꯦꯀꯣ꯫ ꯑꯩ ꯄꯥꯟꯗꯨꯝ ꯃꯥꯟꯕ ꯁꯛꯇꯦ꯫ ꯀꯩꯅꯣꯅꯦ꯫ ꯁꯤ ꯃꯤꯁꯅꯦ, ꯇ꯭ꯔꯥꯌꯦꯜꯗ ꯂꯩꯍꯧꯕꯅꯦ, ꯃꯥꯗ ꯃꯤꯁ ꯊꯣꯛꯇꯕ꯫ ꯇ꯭ꯔꯥꯌꯦꯜꯗ ꯂꯩꯍꯧꯕꯅꯦ ꯍꯟꯗꯛꯀꯤ꯫ ꯀꯔꯤꯅꯣ ꯑꯩ ꯌꯥꯎꯗꯕ꯭ꯔꯥ ꯍꯥꯏꯁꯦ? ꯄꯥꯟꯗꯨꯝ ꯃꯥꯟꯕ ꯃꯆꯥ ꯑꯃ ꯌꯥꯎꯔꯦ, ꯃꯣꯏꯁꯨ ꯄꯥꯟꯗꯨꯝ ꯃꯥꯜꯂꯦ, ꯎꯠꯂ ꯁꯛꯁꯦ ꯄꯥꯟꯗꯨꯝ ꯃꯥꯜꯂꯦ꯫ ꯑꯃ ꯂꯥꯛꯑꯦ꯫ ꯇꯤꯜꯍꯧ ꯆꯅꯝ ꯁꯦꯝꯕ ꯌꯥꯝ ꯍꯩꯕ ꯃꯤꯅꯤ꯫ ꯇꯤꯜꯍꯧꯁꯨ ꯀꯨꯞꯁꯣꯏ ꯁꯣꯏ ꯂꯩꯔꯝꯃꯦ꯫ ꯅꯪ ꯅꯊꯧ ꯅꯠꯇꯦ꯫ ꯀꯨꯞꯁꯣꯏ ꯁꯣꯏ ꯂꯩꯔꯝꯃꯦ ꯍꯥꯏꯕ꯫ ꯌꯦꯡꯉꯨ, ꯁꯤ ꯀꯔꯤ, ꯁꯤ ꯇꯤꯜꯍꯧ ꯁꯨꯃꯥꯏꯅ ꯍꯥꯞꯅꯕ꯭ꯔꯣ? ꯍꯣꯏ꯫ ꯁꯤꯅ ꯍꯦꯟꯅ ꯅꯤꯁꯥ ꯁꯥꯟꯅ ꯂꯩꯕ ꯋꯥꯅꯤ꯫ ꯁꯤ ꯀꯔꯤ ꯀꯨꯞꯁꯣꯏꯅꯣ ꯈꯪꯕ꯭ꯔꯥ? ꯇꯤꯜꯍꯧꯗ ꯅꯤꯁꯥ ꯁꯥꯟꯅꯔꯤ꯫ ꯇꯤꯜꯍꯧꯗ ꯅꯤꯁꯥ ꯁꯥꯟꯅꯔꯤ꯫ ꯑꯆꯨꯝꯕ ꯑꯩꯈꯣꯏ ꯖꯣꯡꯀꯣꯛꯇꯅꯤ꯫ ꯀꯣꯔꯤꯌꯥꯒꯤ꯫ ꯇꯧꯔꯤꯗꯤ ꯏꯁꯩꯁꯤꯗ꯫ ꯍꯣꯔꯦꯟ ꯆꯥꯛ ꯆꯥꯕꯗ ꯊꯥ ꯃꯤꯁꯣꯒꯤ ꯀꯣꯔꯤꯌꯥ꯫ ꯑꯁꯤꯅ ꯄꯥꯟꯗꯨꯝ꯫ ꯑꯗꯨꯁꯨ ꯃꯨꯈꯤ ꯄꯥꯟ꯫ ꯆꯥꯕ ꯌꯥꯗꯕꯗ꯫ ꯁꯤꯅ ꯑꯉꯥꯎꯕ꯫ ꯑꯁꯤꯅ ꯑꯥꯏꯁꯦꯞ꯫ ꯑꯥꯏꯁꯦꯞ ꯁꯤꯅ ꯄꯥꯟꯗꯨꯝ꯫ ꯁꯤꯅ ꯏꯔꯣꯏ꯫ ꯑꯁꯤꯅ ꯄꯥꯔꯇꯤꯗꯣ ꯑꯩꯈꯣꯏꯒꯤ꯫ ꯑꯗꯒꯤ ꯁꯤꯅ ꯑꯅꯧꯕ ꯑꯉꯥꯡ ꯍꯤꯂꯔ꯫ ꯑꯁꯤꯅ ꯅꯪꯅ ꯑꯩꯉꯣꯟꯗ ꯃꯤꯡ ꯍꯥꯏꯕꯗꯣ ꯑꯁꯤꯅ ꯀꯔꯤ ꯍꯥꯏꯕ? ꯑꯝꯇ ꯍꯟꯗꯣ꯫ ꯑꯁꯤꯒꯤ ꯃꯥꯏ ꯃꯤꯡ ꯀꯩ ꯍꯥꯏ? ꯏꯕꯨꯡꯉꯣ, ꯅꯪ ꯃꯤꯡꯗꯣ ꯑꯣꯛꯇꯕ꯫ ꯑꯣꯛꯇꯕ, ꯃꯥꯏ ꯃꯤꯡ ꯑꯣꯛꯇꯕ꯫ ꯂꯣꯏꯔꯦ, ꯁꯤꯅꯤ ꯆꯥꯅꯩꯁꯦ ꯑꯩꯈꯣꯏ꯫ ꯃꯩ ꯊꯥꯒꯠꯂꯦ꯫ ꯊꯣꯡꯕ ꯍꯧꯗꯣꯔꯦ꯫ ꯈꯥꯡ ꯊꯥꯡꯒꯠꯂꯣ, ꯈꯥꯡ ꯊꯥꯡꯒꯠꯂꯣ, ꯌꯥꯔꯦ꯫ ꯑꯧ, ꯏꯁꯤꯡ ꯆꯥꯟꯗꯣꯛꯎꯔꯒꯦ꯫ ꯊꯥꯎꯗꯤ ꯋꯥꯠꯇ꯭ꯔꯣ? ꯈꯥꯡ, ꯊꯥꯎ ꯁꯥꯗ꯭ꯔꯤꯗ꯫ ꯊꯥꯎ ꯊꯥꯎꯗꯤ ꯋꯥꯠꯅꯤꯌꯦ꯫ ꯊꯥꯎ ꯋꯥꯠꯂꯤꯌꯦ, ꯉꯥꯏꯈꯣ꯫ ꯊꯥꯎ ꯋꯥꯠꯅꯤꯌꯦ? ꯋꯥꯠꯅꯤ, ꯋꯥꯠꯅꯤ, ꯋꯥꯠꯅꯤ꯫ ꯋꯥꯠꯂꯣꯏꯗ꯫ ꯋꯥꯠꯂꯤꯗ꯫ ꯋꯥꯠꯂꯣꯏꯗ꯫ ꯌꯥꯅꯤꯗ, ꯌꯥꯅꯤ꯫ ꯄꯨꯂꯞ ꯍꯩꯈ꯭ꯔꯣ? ꯕꯣꯏꯂꯔ ꯅꯠꯇ꯭ꯔꯣ? ꯃꯥꯅꯤ꯫ ꯋꯥꯠꯅꯤꯌꯦ꯫ ꯀꯪꯂꯥꯅꯦ꯫ ꯅꯠꯇꯦ, ꯋꯥꯠꯅꯤ ꯃꯥꯜꯂꯦ꯫ ꯁꯤ ꯃꯈꯣꯡ ꯉꯥꯡꯊꯕ ꯑꯃꯁꯨ ꯌꯥꯎꯏ꯫ ꯁꯥꯏꯍꯦ꯫ ꯑꯗꯨꯝ ꯃꯩ ꯁꯤꯜꯂꯣ꯫ ꯐꯗꯤ ꯌꯥꯗ ꯐꯗꯤ ꯑꯃ ꯂꯩꯕꯗꯣ ꯄꯨꯔꯛꯑꯣ ꯀꯩꯅꯣ꯫ ꯑꯗꯨ ꯐꯗꯤ ꯄꯨꯔꯛꯑꯣ꯫ ꯐꯣꯟ ꯂꯥꯛꯏꯉꯩꯗ ꯀꯩꯝꯇ ꯅꯝꯕ ꯅꯪꯍꯧꯗ꯭ꯔꯦ꯫ ꯀꯩꯀꯩ ꯍꯥꯞꯈ꯭ꯔꯒꯦ? ꯁꯥꯃꯔꯣꯏ ꯍꯥꯞꯄꯣ꯫ ꯀꯩꯀꯩ ꯍꯥꯞꯈ꯭ꯔꯒꯦ ꯍꯥꯏꯔꯒ? ꯈꯤꯇꯪ ꯉꯧꯕ, ꯈꯤꯇꯪ ꯉꯧꯕꯗ ꯍꯥꯞꯄꯣ꯫ ꯍꯥꯏꯐꯦꯠꯇꯪ ꯇꯧꯔꯒ ꯁꯨꯃꯥꯏꯅ ꯑꯃꯨꯛ, ꯍꯥꯏꯗꯤ ꯃꯈꯥꯗ ꯑꯃꯨꯛ ꯃꯊꯛꯇ ꯑꯃꯨꯛ ꯍꯥꯏꯐꯦꯠ ꯌꯦꯡꯉꯒ ꯃꯈꯥꯗ ꯑꯃꯨꯛ ꯍꯥꯏꯐꯦꯠ ꯌꯦꯡꯊꯔꯒ ꯃꯤ ꯈꯠꯅꯔꯤ ꯃꯥꯜꯂꯦ꯫ ꯑꯗꯨ ꯅꯠꯇ꯭ꯔꯗꯤ ꯁꯨꯃꯥꯏꯅ ꯌꯥꯔꯦ꯫ ꯃꯤ ꯈꯠꯅꯔꯤ ꯃꯥꯜꯂꯦ꯫ ꯀꯩꯅꯣ ꯅꯣꯏ ꯉꯥꯡꯅꯩꯁꯦ? ꯃꯣꯏ ꯉꯥꯡꯅꯩꯁꯦ ꯉꯁꯥꯏ ꯚꯤꯗꯤꯑꯣ ꯑꯃ ꯅꯝꯃꯦ, ꯃꯌꯥꯝ ꯊꯥꯒꯠꯂꯀꯥꯟꯗ ꯌꯦꯡꯉꯣ꯫ ꯑꯗꯨꯒꯤꯅꯤ ꯃꯣꯏ ꯉꯥꯡꯅꯩꯁꯦ꯫ ꯀꯩ ꯀꯩꯅꯣ, ꯇꯤꯜꯍꯧ ꯆꯅꯝ ꯍꯥꯞꯄꯦꯀꯣ, ꯇꯤꯜꯍꯧ ꯆꯅꯝ ꯃꯔꯨ ꯃꯔꯥꯡ ꯖꯤꯔꯥ꯫ ꯃꯨꯜꯂꯦ, ꯃꯨꯜꯂꯦ꯫ ꯁꯥ ꯂꯥꯛꯁꯦ, ꯁꯥ ꯂꯥꯛꯁꯦ꯫ ꯍꯩꯖꯤꯜꯂꯣꯔꯥ? ꯃꯐꯩ ꯎꯠꯂ ꯌꯥꯔꯔꯣꯏ꯫ ꯃꯐꯩ ꯑꯣꯠꯄ ꯌꯥꯔꯔꯣꯏ, ꯃꯅꯨꯡ ꯌꯥꯎꯈ꯭ꯔꯦ꯫ ꯃꯅꯨꯡ ꯌꯥꯎꯈ꯭ꯔꯦ, ꯃꯐꯩ ꯃꯌꯥꯝ ꯌꯥꯎꯅꯤ, ꯃꯐꯩ 10ꯔ 11ꯔ꯫ ꯃꯤ ꯃꯁꯤꯡ꯫ ꯍꯩꯖꯤꯜꯂꯣ, ꯍꯩꯖꯤꯜꯂꯣ꯫ ꯇꯞꯅ ꯍꯥꯏꯌꯣ, ꯇꯞꯅ ꯍꯥꯏꯌꯣ꯫ ꯇꯞꯅ ꯍꯥꯏꯌꯣ, ꯈꯥꯡ ꯎꯄꯛꯀꯅꯤ꯫ ꯈꯥꯡ ꯎꯄꯛꯀꯅꯤ ꯍꯥꯏ꯫ ꯂꯩꯗꯥꯏꯅꯦ꯫ ꯉꯁꯤꯗꯤ ꯍꯥꯎꯔꯅꯤꯌꯦ꯫ ꯑꯗꯨꯗꯣ ꯍꯥꯏꯐꯦꯠꯇꯪ ꯆꯥꯝꯊꯣꯔꯛꯑꯣ꯫ ꯇꯧꯔꯦ, ꯇꯧꯔꯦ꯫ ꯁꯤ ꯎꯞꯅꯕ꯫ ꯃꯈꯨꯝ ꯈꯨꯝꯅꯕ ꯈꯪꯉꯦ꯫ ꯍꯥꯏꯌꯦ꯫ ꯍꯥꯏꯌꯦꯀꯣ꯫ ꯁꯦꯝꯁꯤꯔꯥ, ꯁꯦꯝꯁꯤꯔꯥ? ꯐꯗꯤꯔꯣ? ꯐꯗꯤꯅ ꯆꯞꯄ꯫ ꯁꯦꯝꯁꯤꯔꯥ? ꯃꯩ ꯌꯥꯝ ꯀꯜꯂꯦ ꯆꯞꯄꯗ꯫ ꯁꯦꯝꯁꯤꯔꯥ ꯍꯥꯏꯕ? ꯑꯃꯁꯤꯅꯅꯦ, ꯑꯃꯁꯤ ꯆꯤꯡꯈꯠꯇꯣꯏꯅꯦ꯫ ꯑꯣꯜꯂꯣ, ꯑꯣꯜꯂꯣ, ꯐꯖꯅ꯫ ꯊꯦꯡꯇꯦꯀꯣ꯫ ꯃꯊꯪ, ꯃꯊꯪ꯫ ꯑꯩꯈꯣꯏ ꯄꯥꯔꯇꯤ꯫ ꯊꯦꯡꯇꯦ꯫ ꯐꯖꯗꯦ ꯁꯤꯗꯤ꯫ ꯇꯧꯒꯗ꯭ꯔꯥ? ꯌꯥꯒꯗ꯭ꯔꯥ? ꯑꯗꯩꯗ꯫ ꯌꯥꯡꯒꯥꯏ ꯌꯧꯏ꯫ ꯌꯥꯡꯒꯥꯏ ꯌꯧꯔ ꯀꯩ? ꯁꯒꯥꯏ꯫ ꯁꯒꯥꯏ ꯌꯧꯏ꯫ ꯊꯨꯝ ꯅꯨꯡ ꯌꯦꯡꯉꯕ? ꯑꯆꯧꯕꯤ ꯅꯣꯏ꯫ ꯀꯩꯅꯣꯅꯦ? ꯚꯤꯗꯤꯑꯣ ꯅꯝꯕ ꯍꯧꯈ꯭ꯔꯦ꯫ ꯀꯩꯅꯣ? ꯍꯨꯞꯄꯣ ꯍꯥꯏꯕꯅꯦ꯫ ꯃꯨꯟꯗ꯭ꯔꯤꯝꯅꯦꯗ꯫ ꯏꯔꯣꯏꯁꯅꯥ ꯍꯨꯞꯄꯣ, ꯏꯔꯣꯏꯁꯅꯥ ꯂꯣꯏꯔꯦ꯫ ꯄꯥꯟꯗꯨꯝꯗꯨꯅꯤ꯫ ꯁꯤꯗ ꯌꯦꯡꯉꯨꯅꯦ꯫ ꯑꯁ, ꯌꯦꯡꯉꯨ ꯀꯔꯤꯗꯤ? ꯇꯧꯔꯦ, ꯇꯧꯔꯦ, ꯑꯩꯈꯣꯏ ꯄꯥꯔꯇꯤ꯫ ꯑꯩ ꯇꯤꯟ ꯇꯥꯏꯗ ꯅꯣꯏꯒꯤꯗꯨꯗꯤ꯫ ꯑꯩ ꯇꯤꯟ ꯇꯥꯏꯗ꯫ ꯍꯨꯏ! ꯑꯩ ꯃꯅꯤꯡ ꯀꯄꯥꯡ ꯀꯥꯔꯒ꯫ ꯑꯗꯨ ꯂꯧꯊꯣꯛꯄꯒ ꯍꯨꯛꯈꯤꯕ ꯋꯥꯅꯤ꯫ ꯏꯔꯣꯏꯗꯤ ꯑꯗꯨꯝ ꯈꯨꯝꯖꯤꯜꯂꯨ, ꯀꯅꯥ ꯈꯨꯝꯖꯤꯜꯂꯨ ꯁꯦ꯫ ꯄꯤꯔꯣ, ꯐꯥꯟꯗꯣ꯫ ꯑꯁꯤ ꯁꯥꯕꯗ ꯌꯥꯝ ꯄꯣꯛꯈ꯭ꯔꯦ꯫ ꯍꯥꯎꯋꯦ꯫ ꯐꯥꯟ ꯑꯝꯇ ꯂꯝꯃꯣ꯫ ꯑꯉꯧꯕ ꯈꯥꯏꯗꯣꯛꯄ ꯃꯇꯝ ꯌꯧꯔꯅꯤ꯫ ꯑꯂꯨ ꯃꯨꯜꯂꯕ ꯅꯠꯇ꯭ꯔꯣ? ꯑꯉꯧꯕ ꯈꯥꯏꯁꯦ ꯍꯥꯏꯔꯣ? ꯃꯐꯩ ꯀꯩꯀꯩꯗꯣ ꯂꯧꯊꯣꯛꯁꯤ꯫ ꯑꯉꯧꯕꯗꯤ ꯃꯐꯩꯁꯤ ꯇꯧꯔꯣ꯫ ꯃꯐꯩꯒ ꯃꯈꯣꯡꯅꯦ, ꯑꯗꯒꯤ ꯃꯁꯥꯁꯨ ꯌꯥꯎꯕꯅꯦ꯫ ꯑꯗꯨꯁꯤꯡꯗꯣ ꯂꯧꯊꯣꯛꯑꯁꯤ꯫ ꯑꯉꯧꯕꯗꯤ ꯃꯐꯩ ꯈꯛꯇꯪ ꯂꯧꯊꯣꯛꯑꯁꯦ꯫ ꯃꯐꯩꯒꯅꯦ, ꯀꯂꯦꯖꯥꯔꯅꯦ, ꯃꯀꯟꯅꯦ, ꯃꯔꯤꯟꯅꯦ, ꯃꯈꯣꯡꯅꯦ, ꯑꯗꯨꯁꯤꯡꯗꯣ ꯂꯧꯊꯣꯛꯑꯁꯦ꯫ ꯑꯣꯜꯂꯦ ꯌꯦꯡꯒꯦ ꯑꯝꯇ ꯂꯧꯊꯣꯛꯑꯁꯦ꯫ ꯑꯩꯁꯨ ꯁꯥꯏꯌꯦ꯫ ꯃꯐꯩꯁꯤꯗꯤ ꯄꯣꯁ ꯇꯥꯏꯌꯦ꯫ ꯃꯤꯅꯦ ꯑꯩꯁꯨ꯫ ꯆꯦꯈꯥꯏꯌꯦ ꯃꯐꯩꯗꯨꯗꯤ꯫ ꯏꯟꯁꯥꯡ ꯊꯣꯡꯅꯤꯡꯗ꯭ꯔꯤꯕ ꯆꯥꯔꯝꯗꯥꯏ ꯂꯣꯏ ꯆꯦꯟꯁꯤꯜꯂꯛꯀꯅꯤ꯫ ꯊꯦꯅꯥꯎ, ꯊꯦꯅꯥꯎ, ꯊꯦꯅꯥꯎ ꯍꯥꯏꯗꯅ꯫ ꯑꯩ ꯚꯤꯗꯤꯑꯣ ꯅꯝꯃꯤꯁꯦ ꯎꯗ꯭ꯔꯣ? ꯍꯦꯛ ꯀꯥꯈꯠꯇ꯭ꯔꯦ, ꯍꯦꯛ ꯂꯦꯞꯄ ꯆꯕꯦꯠ ꯂꯥꯎꯅ ꯊꯣꯡꯉꯤꯅꯤ꯫ ꯆꯥꯎꯒꯗ꯭ꯔꯥ ꯍꯥꯏꯗꯅ꯫ ꯅꯦꯠ ꯂꯣꯏꯁꯤꯜꯂꯛꯇꯣꯔꯦ꯫ ꯍꯥ? ꯑꯁ, ꯐꯖꯩ ꯁꯤꯗꯤ꯫ ꯎꯏ, ꯅꯪ ꯀꯅꯥ ꯍꯧꯇꯦ ꯆꯦꯈꯥꯏꯅ ꯂꯩꯔꯝꯃꯦ, ꯃꯐꯩ ꯂꯧꯊꯅꯔꯒ ꯃꯥꯏ ꯃꯥꯏ ꯊꯣꯛꯄ꯫ ꯚꯤꯗꯤꯑꯣ ꯅꯝ ꯀꯅꯥ ꯍꯧꯇꯦ? ꯅꯣꯏꯗꯤ ꯂꯧ ꯇꯧꯏ, ꯅꯣꯏ ꯂꯧꯊꯠꯇꯕ ꯅꯠꯇꯦ, ꯌꯦꯡꯉꯨꯗ ꯅꯣꯏ ꯀꯥꯞꯄꯣ, ꯅꯣꯏ ꯍꯥꯟꯅ꯫ ꯅꯣꯏ ꯆꯥꯕ ꯍꯧꯔꯦ, ꯑꯩꯈꯣꯏ ꯀꯣꯊꯕ ꯆꯠꯂꯦ꯫ ꯐꯖꯗꯦꯍꯦ꯫ ꯐꯖꯗꯦ꯫ ꯃꯐꯩ꯫ ꯃꯐꯩꯅꯤꯀꯣ꯫ ꯐꯖꯗꯦ꯫ ꯑꯁ, ꯕꯪ ꯕꯪꯒ ꯁꯥꯔꯒ꯫ ꯁꯧꯒ꯭ꯔꯤ ꯏꯔꯣꯝꯕ꯭ꯔꯥ? ꯀꯩꯅꯣ ꯃꯆꯨꯗꯨꯅ? ꯌꯦꯟ ꯃꯍꯤ ꯍꯩꯖꯤꯟꯕ꯫ ꯆꯥꯔꯁꯤ, ꯆꯥꯔꯁꯤ꯫ ꯍꯩꯌꯨ ꯍꯥꯏꯗ ꯌꯦꯟ ꯃꯍꯤ ꯍꯩꯕ꯫ ꯆꯥꯔꯁꯤ ꯂꯦ꯫ ꯃꯃꯥ ꯆꯥꯈꯤꯔꯣꯏꯗ꯭ꯔꯣ? ꯑꯕꯤꯒꯤ ꯃꯐꯩꯗꯤ? ꯑꯩ ꯀꯣꯟꯅ ꯆꯥꯒꯦ, ꯅꯣꯏꯒ꯫ ꯁꯤ ꯍꯦꯟꯖꯥꯡ ꯈꯥꯏꯗꯣꯛꯑꯕ ꯃꯃꯥꯒꯤ? ꯈꯥꯏꯗꯣꯛꯑꯦ꯫ ꯆꯥꯛ ꯆꯥꯒꯦ꯫ ꯆꯥꯔꯣ ꯀꯩꯅꯣ꯫ ꯉꯝꯃꯣ, ꯑꯩ ꯆꯤꯛꯀꯦ, ꯅꯪ ꯅꯝꯃꯛꯀꯦꯔꯥ? ꯑꯁ, ꯐꯖꯗꯦ ꯁꯤꯗꯤ꯫ ꯆꯥ ꯁꯨꯕꯅꯦ꯫ ꯀꯩꯅꯣ ꯇꯧꯔꯦ, ꯁꯣꯏꯕ ꯌꯥꯎꯔꯦꯕ꯫ ꯌꯥꯔꯦ, ꯌꯥꯔꯦ꯫ ꯌꯥꯎꯔꯝꯅꯤ ꯌꯦꯡꯉꯣ, ꯌꯥꯎꯔꯝꯅꯤ꯫ ꯌꯥꯎꯔꯝꯒꯤꯅꯤ, ꯌꯥꯎꯔꯝꯒꯤꯅꯤ ꯃꯐꯩ꯫ ꯑꯩ ꯊꯕꯛꯇꯨꯏꯅꯦ꯫ ꯁꯤ ꯂꯩ ꯇꯣ꯫ ꯁꯤꯔꯣ꯫ ꯀꯥꯏꯕ ꯌꯥꯎꯔꯝꯃꯦ꯫ ꯇꯣ ꯑꯃ ꯂꯧꯊꯈ꯭ꯔꯦ ꯇꯣ꯫ ꯀꯥꯏꯈ꯭ꯔꯦ ꯍꯥꯏꯕ ꯂꯣꯏꯅ꯫ ꯃꯐꯩꯗꯣ꯫ ꯅꯔꯦꯁꯀꯤꯗꯤ ꯀꯥꯏ? ꯅꯔꯦꯁꯀ ꯆꯥꯃꯤꯟꯅꯔꯦ꯫ ꯑꯩꯒ ꯆꯥꯃꯤꯟꯅ ꯃꯤ ꯃꯐꯩ ꯋꯥꯠꯇꯦ꯫ ꯅꯔꯦꯁꯀ ꯆꯥꯃꯤꯟꯅꯔꯦ꯫ ꯅꯔꯦꯁꯀꯤꯗꯤ ꯀꯥꯏ? ꯏꯃꯥ ꯈꯤꯇꯪ ꯋꯥꯠꯂꯤꯕ꯫ ꯏꯃꯥ ꯃꯐꯩ ꯆꯥꯔꯣꯏ ꯍꯥꯏꯔꯝꯕꯅꯦ꯫ ꯃꯥꯏ ꯃꯐꯩ꯫ ꯅꯔꯦꯁꯇ ꯄꯤꯕꯤꯈꯣ ꯑꯃꯗꯣ꯫ ꯑꯩꯒꯤ ꯃꯁꯥ ꯇꯥꯏꯗ꯫ ꯏꯔꯣꯏꯗꯦ꯫ ꯃꯐꯩ ꯀꯥꯏꯈ꯭ꯔꯦ꯫ ꯀꯥꯏꯔꯦ ꯃꯗꯣ꯫ ꯕꯣꯔꯥ ꯏꯁꯤꯡꯗꯨ ꯌꯥꯏ, ꯕꯣꯔꯥ ꯑꯃꯇꯔꯕ? ꯃꯁꯥ ꯌꯥꯎꯗꯥꯏꯅꯦ? ꯃꯁꯥꯒ ꯑꯝꯇ ꯈꯪꯗ꯭ꯔꯦ꯫ ꯌꯥꯔꯦ, ꯀꯥꯔꯟ ꯇꯧꯔꯅꯤ, ꯆꯥꯔꯣ꯫ ꯄꯣꯛꯑꯦ꯫ ꯑꯩ ꯄꯣꯛꯑꯦ, ꯁꯥꯃꯜꯂꯤ꯫ ꯅꯪꯒꯤ ꯚꯤꯗꯤꯑꯣ ꯅꯝꯃꯤꯕ꯭ꯔꯥ? ꯇꯤꯜꯍꯧ ꯀꯩꯀꯩ ꯀꯩꯝ ꯂꯩꯇ꯭ꯔꯕ ꯍꯥꯏꯁꯦ? ꯇꯤꯜꯍꯧ ꯀꯩꯀꯩ ꯑꯣꯟꯊꯣꯛꯑꯗꯨꯗꯤ꯫ ꯑꯩ ꯔꯤꯡ ꯂꯥꯏꯠ ꯁ꯭ꯇꯦꯟ ꯄꯨꯔꯛꯂꯝꯗꯧ꯫ ꯈꯤꯜꯂꯒ ꯆꯥ ꯌꯥꯅꯕ꯫ ꯁꯤꯗꯤ ꯆꯥꯐꯝ ꯈꯪꯉꯣꯏꯗ꯭ꯔꯤ ꯑꯩ꯫ ꯃꯤꯅ ꯍꯦꯟꯈꯤꯕ ꯇꯥꯔꯦ꯫ ꯃꯤꯅ ꯍꯦꯟꯈꯤꯕ ꯇꯥꯔꯦ, ꯑꯩ ꯆꯥꯔꯒꯦ꯫ ꯌꯥꯝꯅ ꯅꯣꯛꯅꯤꯡꯕ ꯑꯃ ꯂꯩꯔꯦ꯫ ꯁꯦ, ꯃꯨꯅꯤꯒꯤ ꯊꯤꯐꯥꯏ ꯀꯣꯟꯗ ꯏꯁꯤꯡ ꯀꯣꯟ ꯄꯨꯊꯣꯔꯛꯏꯗꯣ꯫ ꯁꯤꯗ ꯀꯅꯥꯅ ꯏꯁꯤꯡ ꯊꯛꯇꯣꯏꯅꯣ? ꯑꯧ, ꯆꯥꯛ ꯆꯥꯒꯦ꯫ ꯁꯤ ꯆꯐꯨ ꯎꯌꯥꯜꯂ ꯁꯤꯕꯣ? ꯆꯥꯒꯦ꯫ ꯌꯥꯔꯣꯏꯗ꯭ꯔꯥ? ꯆꯐꯨ ꯎꯌꯥꯜꯂ ꯁꯤꯕꯣ? ꯑꯗꯣ ꯅꯪ ꯄꯔꯤꯗꯣ꯫ ꯅꯌꯨꯝꯗꯗꯤ ꯀꯩ ꯀꯣꯔꯐꯨ ꯄꯨꯊꯣꯔꯛꯑꯦ꯫ ꯑꯦ, ꯐꯣꯟꯒ ꯂꯣꯏ ꯑꯥ ꯌꯧꯗ꯭ꯔꯃꯦꯗ꯫ ꯐꯔꯦ, ꯆꯥꯔꯒꯦ꯫ ꯁꯤꯅ ꯑꯣꯛꯅꯔꯛꯄ ꯁꯤꯟ꯫ ꯀꯩꯀꯩ ꯍꯣꯠꯅꯔꯤꯒꯦ? ꯐꯠꯇꯦ꯫ ꯁꯦ꯫ ꯆꯥꯁꯤꯜꯂꯨ꯫ ꯀꯩꯀꯩ ꯋꯥꯠꯂꯤꯒꯦ? ꯀꯩꯀꯩ ꯍꯣꯠꯅꯔꯤꯒꯦ? ꯑꯕꯦ꯫ ꯉꯁꯥꯏ ꯄꯥꯟꯗꯨꯝꯗꯨ ꯎꯠꯂꯤꯇꯨ ꯁꯤꯗ ꯄꯥꯟꯗꯨꯝꯗꯨ꯫ ꯃꯨꯈꯤ ꯄꯥꯟꯗꯣ꯫ ꯆꯥꯔꯦ꯫ ꯃꯐꯩ ꯑꯅꯤ ꯋꯥꯠꯂꯦ꯫ ꯃꯐꯩ ꯑꯅꯤ? ꯕꯪꯀꯤꯅ ꯉꯁꯥꯏ ꯊꯣꯡ ꯊꯣꯡ ꯆꯥꯈ꯭ꯔꯦ꯫ ꯌꯦꯟꯒ ꯑꯗꯨꯒ ꯆꯒꯦꯝ ꯄꯣꯝꯕ ꯌꯦꯟꯗꯣ ꯍꯥꯟꯅ ꯇꯧꯊꯣꯛꯑꯣ, ꯑꯗꯨꯒ ꯆꯥꯎ꯫ ꯑꯁꯤ ꯅꯝꯃꯣ, ꯕꯟꯗꯤ꯫ ꯍꯥꯎ꯫ ꯊꯣꯡꯅ ꯊꯣꯡ, ꯑꯁꯤ ꯅꯝꯃꯕ꯫ ꯊꯣꯡꯅ ꯊꯣꯡꯅ ꯃꯐꯩ ꯍꯨꯔꯥꯜꯂ ꯆꯥ ꯂꯩꯔꯣ꯫ ꯑꯅꯤꯁꯤꯅꯦ꯫ ꯆꯥꯕ ꯆꯣꯞꯄꯅꯤ꯫ ꯁꯤꯁꯤꯅ ꯃꯆꯥꯅꯨꯄꯥ ꯑꯇꯣꯝꯕꯩ ꯄꯨꯔꯤꯅꯤ꯫ ꯃꯆꯥꯅꯨꯄꯥ ꯑꯇꯣꯝꯕꯒꯤ ꯄꯨꯔꯤꯅꯤ꯫ ꯇꯦꯐꯤꯟꯗꯨꯒ ꯇꯦꯡꯀꯣꯠꯇꯨꯒꯗꯤ ꯌꯧꯍꯜꯂꯣꯀꯣ꯫ ꯇꯦꯡꯀꯣꯠꯇꯨꯗꯤ ꯌꯨꯝꯗ ꯄꯨꯔꯛꯑꯣꯀꯣ ꯑꯃꯨꯛ꯫ ꯑꯩꯗꯤ ꯃꯥꯟꯅ ꯃꯥꯟꯅꯕ ꯂꯣꯏ ꯄꯨꯔ ꯂꯥꯛꯀꯅꯤꯕꯣ꯫ ꯂꯧ ꯏꯕꯣ ꯅꯣꯏ ꯉꯥꯛꯇꯅꯦ꯫ ꯍꯥꯏ, ꯉꯝꯃꯨ꯫ ꯑꯩꯈꯣꯏ ꯇꯦꯐꯤꯟꯗꯨꯁꯨ꯫ ꯆꯥꯎ, ꯆꯥꯎ꯫ ꯃꯄꯨꯡ ꯐꯥꯕ ꯅꯨꯃꯤꯠꯇ ꯄꯨꯈꯤꯗꯣ꯫ ꯍꯥꯎ꯫ ꯑꯩꯅ ꯄꯥꯏꯍꯧꯕꯗꯣ꯫ ꯐꯖꯩ꯫ ꯑꯣꯛꯅꯔꯦ꯫